ꯃꯄꯥꯟꯗꯒꯤ ꯃꯩ ꯂꯩꯕꯗ ꯊꯥ ꯈꯨꯗꯤꯡꯒꯤ ꯂꯨꯄꯥ ꯀꯔꯣꯔ 30 ꯔꯣꯝ ꯗꯤꯐꯤꯁꯤꯠ ꯇꯥꯔꯤ꯫ MSPDCL load ꯁꯦꯗꯤꯡꯒꯤ ꯄ꯭ꯔꯣꯒ꯭ꯔꯥꯝ ꯂꯩꯇꯦ, ꯃꯩ ꯁꯨꯅ ꯐꯪꯗꯕꯗꯒꯤ ꯃꯨꯊꯠꯄꯅꯤ꯫ ꯃꯅꯤꯄꯨꯔꯗ ꯊꯥ ꯑꯃ ꯆꯨꯞꯅ ꯆꯂꯥꯏꯅꯕ ꯃꯄꯥꯟꯗꯒꯤ ꯃꯩ ꯂꯩꯕꯗ ꯊꯥ ꯑꯃꯗ ꯂꯨꯄꯥ ꯀꯔꯣꯔ 63ꯗꯒꯤꯅ 68 ꯐꯥꯎꯕ ꯆꯠꯂꯤ꯫ ꯂꯣꯏꯅꯅ ꯔꯦꯚꯤꯅ꯭ꯌꯨꯅ ꯂꯨꯄꯥ ꯀꯔꯣꯔ 37ꯇꯒꯤ 39 ꯐꯥꯎꯕꯗꯃꯛ ꯈꯣꯝꯒꯠꯄ ꯉꯝꯃꯤ꯫ ꯃꯔꯝ ꯑꯁꯤꯅ ꯊꯥ ꯈꯨꯗꯤꯡꯒꯤ ꯃꯩ ꯂꯩꯕꯗ ꯂꯨꯄꯥ ꯀꯔꯣꯔ 30 ꯔꯣꯝ ꯗꯤꯐꯤꯁꯤꯠ ꯇꯥꯔꯤ ꯍꯥꯏꯅ MSPDCLꯒꯤ ꯃꯦꯅꯦꯖꯤꯡ ꯗꯤꯔꯦꯛꯇꯔ M ꯔꯕꯤꯅ ꯐꯣꯡꯗꯣꯛꯈ꯭ꯔꯦ꯫ ꯋꯥꯐꯝ ꯑꯁꯤ ꯉꯁꯤ DIPRꯒꯤ ꯑꯣꯗꯤꯇꯣꯔꯤꯌꯝꯗ ꯄꯥꯡꯊꯣꯛꯈꯤꯕ ꯄꯥꯎꯃꯤꯁꯤꯡꯒ ꯎꯅꯕꯒꯤ ꯊꯧꯔꯝꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯁ꯭ꯇꯦꯠ ꯑꯁꯤꯗ ꯑꯄꯨꯟꯕ ꯏꯂꯦꯛꯇ꯭ꯔꯤꯁꯤꯇꯤꯒꯤ ꯀꯟꯖꯨꯃꯔ ꯆꯥꯗ 95ꯗꯤ ꯄ꯭ꯔꯤꯄꯦꯗ ꯃꯤꯇꯔ ꯄꯥꯜꯂꯦ ꯍꯥꯏ꯫ ꯍꯥꯟꯅ ꯄꯥꯜꯂꯝꯕ ꯄ꯭ꯔꯤꯄꯦꯗ ꯃꯤꯇꯔꯁꯤꯡ ꯑꯗꯨꯒꯤ ꯃꯍꯨꯠꯇ ꯁ꯭ꯃꯥꯔꯠ ꯃꯤꯇꯔ ꯑꯣꯟꯊꯣꯛꯄꯒꯤ ꯊꯕꯛ ꯌꯥꯝꯅ ꯀꯟꯅ ꯆꯠꯊꯔꯤ꯫ ꯄꯨꯟꯅ ꯁ꯭ꯃꯥꯔꯠ ꯃꯤꯇꯔ 1,54,000 ꯄꯥꯟꯒꯗꯕꯗ ꯍꯧꯖꯤꯛ ꯐꯥꯎꯕꯗ 70,000 ꯔꯣꯝ ꯄꯥꯟꯕ ꯂꯣꯏꯁꯤꯜꯂꯛꯂꯦ꯫ ꯑꯋꯥꯠꯄꯁꯤꯡ ꯑꯁꯤꯁꯨ ꯀꯨꯝꯖꯥ 2027ꯀꯤ ꯁꯦꯞꯇꯦꯝꯕꯔ ꯐꯥꯎꯕꯗ ꯂꯣꯏꯁꯤꯟꯒꯅꯤ꯫ ꯍꯧꯈꯤꯕ ꯊꯥ ꯈꯔ ꯑꯁꯤꯗ ꯁ꯭ꯇꯦꯠ ꯑꯁꯤꯗ ꯃꯩ ꯃꯨꯠꯄꯒꯤ ꯊꯧꯗꯣꯛ ꯈꯔ ꯊꯣꯛꯈ꯭ꯔꯤꯕ ꯑꯗꯨ ꯅꯣꯡꯃꯗ ꯗꯔꯀꯥꯔ ꯑꯣꯏꯕ ꯃꯩꯒꯤ ꯆꯥꯡ ꯑꯗꯨ ꯌꯧꯅ ꯐꯪꯗꯕꯗꯒꯤꯅꯤ꯫ ꯈꯨꯗꯝ ꯑꯣꯏꯅ, ꯀꯥꯂꯦꯟꯒꯤ ꯃꯇꯝꯗ ꯅꯣꯡꯃꯗ ꯃꯩ ꯃꯦꯒꯥꯋꯥꯠ 260 ꯔꯣꯝ ꯗꯔꯀꯥꯔ ꯑꯣꯏꯕꯗꯨ ꯁꯨꯞꯅꯇꯒꯤ ꯃꯦꯒꯥꯋꯥꯠ 160 ꯔꯣꯝꯇꯃꯛ ꯐꯪꯕ ꯉꯝꯈꯤ꯫ ꯃꯁꯤꯅ ꯃꯔꯝ ꯑꯣꯏꯔꯒ ꯃꯩ ꯃꯨꯠꯄꯒꯤ ꯊꯧꯗꯣꯛ ꯈꯔ ꯂꯩꯈꯤꯕꯅꯤ꯫ ꯃꯁꯤꯗ ꯂꯥꯎꯊꯣꯛꯄ ꯅꯠꯇ꯭ꯔꯒ ꯂꯥꯎꯊꯣꯛꯇꯕ ꯂꯣꯗ ꯁꯦꯗꯤꯡꯒꯤ ꯐꯤꯕꯝ ꯑꯗꯨꯃꯛꯇꯤ ꯅꯠꯇꯦ꯫ ꯁ꯭ꯇꯦꯠ ꯑꯁꯤꯗ ꯃꯩꯒꯤ ꯐꯤꯕꯝ ꯐꯒꯠꯍꯟꯅꯕ ꯋꯥꯠꯂꯤꯕ ꯃꯩ ꯃꯦꯒꯥꯋꯥꯠ 100 ꯊꯔꯃꯦꯜ ꯄꯥꯋꯔ ꯄ꯭ꯂꯥꯟꯠ ꯑꯃꯗꯒꯤ ꯂꯩꯅꯅꯕ ꯑꯃꯗꯤ ꯃꯦꯒꯥꯋꯥꯠ 50 ꯔꯤꯅ꯭ꯌꯨꯋꯦꯕꯜ ꯄꯥꯋꯔ ꯄ꯭ꯂꯥꯟꯠ ꯑꯃꯗꯒꯤ ꯂꯩꯅꯅꯕ ꯊꯧꯔꯥꯡ ꯇꯧꯔꯦ ꯍꯥꯏꯔꯤ꯫ ꯑꯃꯔꯣꯝꯗ, ꯃꯩꯒꯤ ꯔꯦꯚꯤꯅ꯭ꯌꯨꯒꯤ ꯂꯥꯛꯂꯤꯕ ꯁꯦꯟꯐꯝ ꯑꯁꯤꯒ ꯃꯩ ꯂꯩꯕꯗ ꯆꯪꯂꯤꯕ ꯁꯦꯟꯐꯝ ꯑꯁꯤꯒ ꯆꯥꯎꯅ ꯈꯦꯠꯅꯕ ꯂꯩꯔꯤꯕꯁꯤ ꯀꯗꯥꯏꯗ ꯃꯥꯡꯂꯤꯕꯅꯣ ꯍꯥꯏꯕꯗꯨ ꯊꯤꯒꯠꯄꯒꯤ ꯊꯕꯛ ꯀꯟꯅ ꯆꯠꯊꯔꯤ꯫ ꯂꯣꯏꯅꯅ ꯗꯤꯄꯥꯔꯠꯃꯦꯟꯠꯀꯤ ꯁ꯭ꯇꯥꯐꯁꯤꯡꯅꯁꯨ ꯑꯀꯟꯕ ꯃꯑꯣꯡꯗ ꯗ꯭ꯔꯥꯏꯚ ꯆꯠꯊꯗꯨꯅ ꯃꯩ ꯍꯨꯔꯥꯟꯕ, ꯃꯤꯇꯔ ꯂꯧꯊꯣꯛꯄꯅꯆꯤꯡꯕ ꯀꯌꯥ ꯑꯗꯨ ꯐꯥꯒꯠꯄꯒꯤ ꯊꯕꯛ ꯂꯦꯞꯄ ꯂꯩꯇꯅ ꯆꯠꯊꯔꯤ꯫ ꯒꯚꯔꯟꯃꯦꯟꯠꯀꯤ ꯗꯤꯄꯥꯔꯠꯃꯦꯟꯠꯁꯤꯡꯒꯤ ꯑꯣꯏꯅꯁꯨ ꯁ꯭ꯃꯥꯔꯠ ꯃꯤꯇꯔ ꯅꯧꯅ ꯄꯥꯜꯍꯟꯗꯨꯅ ꯆꯥꯡ ꯅꯥꯏꯅ ꯑꯃꯗꯤ ꯁꯣꯏꯗꯅ ꯃꯩꯒꯤ ꯕꯤꯜ ꯄꯤꯈꯠꯂꯛꯅꯕ ꯊꯧꯔꯥꯡ ꯀꯌꯥꯃꯔꯨꯝꯁꯨ ꯂꯧꯈꯠꯂꯤ꯫ ꯍꯧꯖꯤꯛ ꯐꯥꯎꯕꯗ ꯄꯕ꯭ꯂꯤꯛ ꯁꯦꯛꯇꯔꯗ ꯏꯂꯦꯛꯇ꯭ꯔꯤꯁꯤꯇꯤꯒꯤ ꯀꯟꯖꯨꯃꯔ 2,500 ꯔꯣꯝ ꯂꯩꯔꯤ꯫ ꯃꯁꯤꯗꯒꯤ ꯆꯍꯤ ꯑꯃꯗ ꯔꯦꯚꯤꯅ꯭ꯌꯨ ꯑꯣꯏꯅ ꯂꯨꯄꯥ ꯀꯔꯣꯔ 6 ꯂꯣꯝ ꯂꯥꯛꯂꯤ ꯍꯥꯏꯔꯤ꯫ ꯅꯥꯀꯜ ꯑꯃꯔꯣꯝꯗ ꯑꯅꯧꯕ ꯁ꯭ꯃꯥꯔꯠ ꯃꯤꯇꯔ ꯑꯁꯤ ꯄꯥꯟꯕꯅ ꯁꯦꯜ ꯍꯦꯟꯅ ꯆꯠꯂꯤ ꯍꯥꯏꯕꯅꯆꯤꯡꯕ ꯋꯥꯐꯝ ꯑꯃ ꯃꯤꯌꯥꯝ ꯃꯔꯛꯇ ꯁꯟꯗꯣꯛꯂꯤꯕꯁꯤ ꯊꯥꯖꯕꯤꯒꯅꯨ꯫ ꯃꯁꯤꯒꯤ ꯃꯔꯝꯗ ꯆꯤꯡꯅꯕ ꯅꯠꯇ꯭ꯔꯒ ꯍꯦꯟꯅ ꯀꯨꯞꯊꯅ ꯈꯪꯕꯤꯅꯤꯡꯕ ꯂꯩꯔꯕꯁꯨ ꯗꯤꯄꯥꯔꯠꯃꯦꯟꯠꯇ ꯂꯥꯛꯇꯨꯅ ꯇꯥꯟꯅꯕ ꯌꯥꯒꯅꯤ꯫ ꯂꯣꯏꯅꯅ ꯃꯣꯕꯥꯏꯜ ꯑꯦꯞꯀꯤ ꯈꯨꯠꯊꯥꯡꯗꯁꯨ ꯃꯆꯥ ꯈꯥꯏꯅ ꯈꯪꯕ ꯌꯥꯔꯒꯅꯤ꯫ ꯃꯔꯝ ꯑꯁꯤꯅ ꯑꯅꯧꯕ ꯊꯧꯁꯤꯜ ꯑꯁꯤ ꯃꯤꯌꯥꯝꯅ ꯃꯇꯦꯡ ꯄꯥꯡꯕꯤꯌꯨ ꯍꯥꯏꯈꯤ꯫